ꯍꯥꯏ ꯃꯌꯥꯝ꯫ ꯑꯩꯈꯣꯏ ꯃꯄꯥꯒꯤ ꯀꯩꯅꯣ, ꯄꯦꯔꯦꯛ꯫ ꯑꯗꯣ ꯍꯧꯖꯤꯛꯇꯤ ꯀꯦꯟꯇꯤꯟꯗ ꯆꯠꯂꯤꯅꯤ, ꯀꯦꯟꯇꯤꯟꯗꯒꯤ ꯑꯗꯨ ꯄꯣꯠ ꯈꯔ ꯂꯧꯔꯨꯒꯦ ꯍꯥꯏꯅ ꯀꯦꯟꯇꯤꯟ ꯆꯠꯂꯤꯅꯦꯕ꯫ ꯑꯗꯣ ꯃꯌꯥꯝꯗꯁꯨ ꯌꯦꯡꯍꯜꯂꯛꯀꯦ꯫ ꯃꯃꯥꯡꯗꯕꯨꯗꯤ ꯀꯦꯟꯇꯤꯟꯒꯤ ꯕ꯭ꯂꯣꯛ ꯑꯃꯕꯨꯗꯤ ꯍꯥꯞꯆꯈꯤꯕꯅꯦ꯫ ꯍꯧꯖꯤꯛꯇꯤ ꯀꯦꯟꯇꯤꯟꯗ ꯆꯠꯂꯤꯅꯤ, ꯄꯣꯠ ꯆꯩ ꯈꯔ ꯂꯧꯔꯨꯒꯦꯕ꯫ ꯍꯌꯦꯡꯗꯤ ꯑꯩ ꯏꯇꯣꯝꯇ, ꯑꯩꯇ ꯂꯩꯍꯧꯗꯣꯏꯅꯤꯅ ꯑꯉꯥꯡ ꯑꯅꯤꯁꯤꯒ ꯑꯩ ꯄꯣꯠ ꯂꯧꯕ ꯆꯠꯄ ꯉꯝꯃꯣꯏꯕ꯫ ꯑꯗꯨꯅ ꯃꯥꯒ ꯂꯣꯏꯅꯅ ꯆꯠꯍꯧꯔꯤꯅꯦ꯫ ꯃꯥ ꯆꯠꯇ꯭ꯔꯤꯉꯩꯗ ꯀꯦꯟꯇꯤꯟ ꯌꯧꯔꯒ ꯃꯌꯥꯝꯗ ꯌꯦꯡꯍꯜꯂꯛꯀꯦ꯫ ꯅꯪ ꯀꯌꯥ ꯈꯛ ꯄꯨꯅꯤ? ꯑꯥꯗ ꯂꯩꯔ ꯂꯩꯇ꯭ꯔꯗꯤ ꯈꯪꯗꯦ꯫ ꯖꯨꯁꯁꯦ ꯂꯧꯁꯤꯔꯥ? ꯁꯤ ꯂꯧꯁꯤꯜꯂꯁꯤ꯫ ꯄꯨ ꯉꯝꯗ꯭ꯔꯕꯣ? ꯄꯨ ꯉꯝꯗ꯭ꯔꯕꯣ ꯅꯪ? ꯉꯝꯗ꯭ꯔꯦ꯫ ꯀꯔꯤ? ꯕ꯭ꯔꯁ꯫ এমন জায়গায় পজিশন হয়ে গেছে না, যে বহুত দূর পড়ে গেছে। না, একবার তো ꯆꯥꯎꯋꯤ꯫ ꯈꯔ ꯂꯨꯏ ꯀꯩꯅꯣ꯫ ꯆꯥꯎꯋꯦ꯫ ठीक हो गया क्या? हो गया। ꯆꯜꯂꯔꯣꯏ ꯇꯧꯒꯗꯧꯕ꯫ ꯀꯦꯟꯇꯤꯟꯗꯒꯤ ꯄꯣꯠ ꯆꯩ ꯂꯧꯅ ꯂꯣꯏꯅ ꯊꯣꯛꯂꯛꯑꯦ꯫ ꯑꯗꯣ ꯑꯩ ꯃꯅꯨꯡꯗ ꯐꯖꯅ ꯀꯦꯃꯦꯔꯥꯗꯣ ꯀꯥꯞꯄ ꯀꯤꯅ ꯀꯥꯞꯄꯛꯇꯦꯕ꯫ ꯉꯥꯡꯕꯨꯗꯤ ꯉꯥꯡꯉꯣꯏꯅꯦ, ꯑꯗꯨꯑꯣꯏꯁꯨ CCTV camera ꯄꯥꯟꯕꯗꯨꯅꯅꯦ꯫ ꯑꯗꯨꯅ ꯑꯩ ꯀꯤꯗꯅ, ꯑꯩꯗꯤ ꯁꯨꯝ ꯏꯀꯥꯏꯗꯅ ꯍꯥꯏꯇꯥꯔꯦꯅꯦ, ꯏꯀꯥꯏꯗꯅ ꯑꯩꯁꯦ ꯌꯥꯝꯅ ꯀꯥꯞꯄ ꯉꯝꯗ꯭ꯔꯦꯕ ꯃꯅꯨꯡꯗꯣ ꯐꯖꯅꯅꯦ꯫ ꯑꯗꯩ ꯄꯣꯠ ꯈꯟꯕꯒ ꯑꯇꯣꯞꯄ ꯃꯤꯁꯨ ꯂꯥꯏꯟꯗ ꯂꯦꯞꯅ ꯉꯥꯏꯅꯅ ꯂꯩꯕꯅꯤꯅꯅꯦ꯫ ꯑꯗꯨꯅ ꯂꯧꯔꯦ, ꯈꯔ ꯄ꯭ꯔꯞ ꯄ꯭ꯔꯞ ꯇꯧꯅ ꯊꯣꯛꯂꯛꯑꯦ꯫ ꯑꯗꯣ ꯑꯩ ꯌꯨꯝꯗ ꯌꯧꯔ ꯌꯦꯡꯍꯜꯂꯛꯀꯦ ꯃꯌꯥꯝꯗ꯫ ꯑꯁꯤ ꯕꯖꯥꯖꯀꯤꯁꯤꯁꯨ ꯂꯧꯔꯤꯁꯦ ꯍꯣꯡꯉꯤꯔꯥ ꯇꯥꯡꯉꯤꯔꯥ ꯈꯪꯗ꯭ꯔꯦꯕ ꯑꯩꯁꯨ꯫ ꯀꯦꯟꯇꯤꯟꯗꯒꯤ ꯊꯣꯔꯛꯑꯦ꯫ ꯀꯦꯟꯇꯤꯟꯗꯒꯤ ꯊꯣꯔꯛꯄꯒ ꯃꯄꯥ ꯃꯆꯥꯒꯤ ꯂꯤꯛꯇꯣ, ꯂꯨꯄꯥꯒꯤ ꯂꯤꯛ ꯇꯠꯂꯦꯕ꯫ ꯑꯗꯣ ꯂꯨꯄꯥꯒꯤ ꯂꯤꯛꯇꯣ ꯄꯨꯔꯥꯅꯥꯗꯣ ꯍꯟꯗꯣꯛꯑꯒ ꯑꯍꯟꯕ ꯂꯧꯈꯤꯒꯦ ꯇꯧꯔꯤꯅꯦꯕ꯫ ꯑꯗꯨꯅ ꯁꯣꯅꯥꯔꯤꯗ ꯆꯪꯉꯦ꯫ ꯑꯗꯩ ꯏꯆꯥꯅꯤꯄꯥ ꯑꯇꯣꯝꯕꯒꯤ ꯈꯨꯖꯤ ꯑꯅꯤ ꯑꯃꯁꯨ ꯌꯥꯎꯔꯤ꯫ ꯈꯨꯖꯤꯗꯨꯒ ꯑꯣꯟꯊꯣꯛꯑꯒ ꯀꯌꯥꯝ ꯀꯌꯥꯝ ꯑꯣꯏꯕ ꯑꯗꯨ ꯂꯧꯔꯅꯤ꯫ ꯊꯣꯔꯛꯑꯦ ꯆꯦꯟꯁꯦ, ꯃꯄꯣꯞ ꯑꯆꯧꯕꯁꯨ ꯃꯆꯥꯁꯨ꯫ ꯑꯁꯤ ꯈꯨꯠꯅ ꯁꯥꯕꯗꯤ ꯅꯠꯇꯦ, ꯃꯦꯆꯤꯟꯅ ꯁꯥꯕꯅꯦꯕꯀꯣ꯫ ꯑꯁ, ꯁꯅꯥꯒ ꯌꯥꯝ ꯌꯣꯜꯂꯦꯍꯦ꯫ ꯑꯃꯨꯛ ꯂꯨꯄꯥꯗꯣ ꯂꯧꯅ ꯂꯣꯏꯔꯦ꯫ ꯑꯗꯨꯒ ꯍꯧꯖꯤꯛ ꯑꯃꯨꯛ ꯀꯣꯁꯃꯦꯇꯤꯛꯀꯤ ꯄꯣꯠ ꯈꯔ ꯂꯧꯒꯦ ꯍꯥꯏꯅ ꯆꯪꯉꯛꯏꯅꯦꯕ꯫ ꯀꯣꯁꯃꯦꯇꯤꯛꯀꯤ ꯄꯣꯠ ꯑꯃꯅꯤ ꯂꯧꯈꯤꯒꯦ ꯁꯤꯗꯒꯤ, ꯑꯗꯨꯒ ꯌꯨꯝ ꯆꯠꯂꯅꯤ꯫ ꯌꯨꯝ ꯍꯜꯂꯛꯑꯦ, ꯌꯨꯝꯗ ꯆꯪꯉꯛꯑꯦ꯫ ꯆꯥꯟꯗꯤ ꯂꯨꯄꯥꯁꯨ ꯂꯩꯔꯦꯅꯦ꯫ ꯕꯦꯒꯁꯤꯅ ꯍꯦꯟꯅ ꯅꯨꯡꯁꯤꯃꯟꯈꯤꯅ ꯑꯩꯅ ꯂꯣꯏꯕꯅꯤ꯫ ꯂꯨꯄꯥ ꯄꯨꯔꯥꯅꯥ ꯂꯩꯕ, ꯑꯗꯣ ꯄꯨꯔꯥꯅꯥꯗꯣ ꯀꯩꯅꯣ ꯇꯧꯔꯤꯅꯦꯕ, ꯑꯣꯟꯊꯣꯔꯛꯏꯕ꯫ ꯑꯗꯣ ꯕꯦꯒꯁꯦ ꯃꯌꯥꯝꯅ ꯍꯥꯏ, "ꯕꯦꯒꯁꯦ ꯆꯥꯎꯃꯟꯗ꯭ꯔꯣ, ꯕꯦꯒ ꯆꯥꯎꯃꯟꯗ꯭ꯔꯣ?" ꯑꯩ ꯀꯦꯟꯇꯤꯟꯗꯩ ꯄꯣꯠ ꯄꯨꯔꯛꯇꯣꯏꯗꯣ, ꯑꯗꯣ ꯁꯨꯝ ꯆꯟꯗꯔꯦ ꯁꯤꯐꯧꯗ꯫ ꯑꯗꯣ ꯃꯌꯥꯝ ꯂꯧꯊꯣꯔꯛ ꯌꯦꯡꯍꯜꯂꯛꯑꯒꯦ꯫ ꯁꯤꯗ ꯂꯩꯔꯦ ꯃꯌꯥꯝ, ꯑꯩ ꯄꯣꯠ ꯆꯩ ꯂꯩꯔꯛꯄꯁꯤꯡꯗꯣ ꯀꯦꯟꯇꯤꯟꯗꯒꯤ꯫ ꯀꯦꯟꯇꯤꯟ ꯃꯅꯨꯡꯗꯨꯗꯤ ꯑꯁꯨꯝꯅꯦ, ꯀꯔꯤꯝ ꯉꯥꯡꯕꯨꯗꯤ ꯉꯥꯡꯉꯛꯇꯦꯕ꯫ ꯑꯩꯅ ꯁꯨꯝ ꯋꯥꯒ ꯃꯤꯅ ꯍꯥꯏꯔꯗꯤ ꯏꯀꯥꯏꯒꯅꯤ ꯍꯥꯏꯅ ꯑꯩꯅ ꯌꯥꯝ ꯇꯧꯕ ꯉꯝꯗꯦꯕ꯫ ꯑꯗꯣ ꯃꯇꯦꯛ ꯃꯇꯦꯛ, ꯃꯇꯦꯛ ꯃꯇꯦꯛꯇꯤ ꯁꯨꯝ ꯂꯧ꯫ ꯍꯧꯖꯤꯛꯇꯤ ꯑꯩꯈꯣꯏ ꯃꯄꯥꯁꯨ ꯆꯠꯇ꯭ꯔꯣꯃꯤꯅ, ꯁꯦ ꯃꯉꯣꯟꯗꯁꯨ ꯁꯥꯕꯨꯟꯁꯦ ꯑꯅꯤꯈꯛꯇꯤ ꯍꯥꯞꯈꯤꯅꯦ꯫ ꯑꯗꯣ ꯊꯥ 4 ꯑꯃ, 5 ꯑꯃ ꯃꯥꯁꯨ ꯂꯥꯛꯑꯣꯏꯗꯕꯅꯤꯅꯅꯦ, ꯑꯗꯨꯅ ꯑꯃꯨꯛꯇꯗ ꯂꯧꯍꯧꯔꯤꯅꯦꯕ꯫ ꯁꯥꯕꯨꯟꯒꯁꯤꯁꯨ ꯄꯨꯟꯅ ꯁꯨꯝ ꯄꯣꯔꯛꯑꯦ꯫ ꯑꯉꯥꯡꯒꯤ ꯑꯣꯠꯁ, ꯑꯗꯩ ꯊꯥꯎꯁꯤꯁꯨ ꯑꯍꯨꯝ ꯑꯃ꯫ ꯑꯗꯣ ꯑꯥꯗꯁꯨ ꯃꯥ ꯆꯠꯇꯣꯏ ꯃꯐꯝꯗꯨꯁꯨ ꯀꯦꯟꯇꯤꯟꯕꯨꯗꯤ ꯂꯩꯌꯦꯅ ꯍꯥꯏꯌꯦꯕꯀꯣ꯫ ꯑꯗꯣ ꯑꯁꯨꯝ ꯁꯤꯒꯗꯒꯤ ꯑꯃꯃꯝ ꯄꯨꯈ꯭ꯔꯗꯤ ꯃꯉꯣꯟꯗ ꯀꯣꯝꯒꯅꯤ ꯍꯥꯏꯗꯅꯅꯦ꯫ ꯑꯗꯨꯅ ꯑꯁꯨꯝ ꯊꯥꯎ ꯑꯃ ꯃꯥꯒꯤ ꯑꯃ ꯄꯨꯈ꯭ꯔꯅꯤ, ꯑꯩꯈꯣꯏ ꯑꯅꯤ ꯑꯃ꯫ ꯑꯗꯩꯗꯤ ꯀꯣꯜꯒꯦꯠꯁꯤꯁꯨ ꯃꯥꯅ ꯑꯃ ꯄꯨꯈ꯭ꯔꯅꯤ꯫ ꯑꯗꯩꯗꯤ ꯑꯩꯈꯣꯏꯗ ꯑꯅꯤ ꯑꯃ ꯂꯩꯍꯧꯔꯅꯤ꯫ ꯑꯉꯥꯡꯁꯤꯡꯁꯦ ꯃꯦꯒꯤꯒꯤ ꯐꯤ ꯁꯨꯕꯒꯤꯅꯦ ꯍꯥꯏꯅ ꯇꯥꯏꯠ ꯑꯍꯨꯝꯈꯛ ꯂꯧꯔꯦ, ꯀꯦꯖꯤ ꯆꯟꯕ꯫ ꯑꯗꯨ ꯁꯤ ꯂꯩꯔꯦ ꯕꯤꯁꯀꯤꯠ꯫ ꯑꯩ ꯗꯨꯀꯥꯟ ꯐꯝ ꯌꯥꯔꯅꯤ ꯅꯠꯇ꯭ꯔꯥ? ꯃꯌꯥꯝ ꯗꯨꯀꯥꯟ ꯐꯝꯃꯤ, ꯂꯧꯕꯤꯕ ꯂꯥꯛꯑꯣ ꯍꯥꯏꯅ ꯍꯥꯏꯔꯁꯤꯔꯥ? ꯑꯗꯣ ꯁꯥꯕꯨꯟꯁꯤꯁꯨ ꯃꯉꯣꯟꯗ ꯑꯅꯤ ꯑꯃꯗꯤ ꯄꯤꯔꯅꯤ꯫ ꯑꯗꯨ ꯁꯤꯅꯤ꯫ ꯑꯗꯣ ꯑꯗꯒꯤ ꯀꯩꯅꯣꯁꯦ, ꯅꯣꯟ ꯁ꯭ꯇꯤꯛꯀꯤꯁꯦ, ꯕꯖꯥꯖꯀꯤ ꯅꯣꯟ ꯁ꯭ꯇꯤꯛꯀꯤ ꯀꯔꯥꯏꯁꯦ, ꯀꯩꯅꯣ, ꯑꯁꯤ ꯍꯥꯡꯗꯣꯛꯇ꯭ꯔꯤ, ꯍꯥꯡꯗꯣꯛ ꯌꯦꯡꯍꯜꯂꯛꯀꯦ ꯃꯌꯥꯝꯗ꯫ ꯑꯩ ꯌꯥꯝ ꯄꯥꯝꯅ ꯂꯩꯔꯝꯕꯅꯦꯕ, ꯑꯗꯣ ꯃꯄꯥꯅ ꯃꯥꯁꯨ ꯈꯥꯡ ꯑꯃ ꯄꯨꯔ ꯆꯠꯀꯅꯦꯕ꯫ ꯁꯤꯗ ꯈꯥꯡꯒ ꯀꯩꯅꯣ ꯁꯨꯝ ꯕꯦꯔꯦꯛꯇꯒꯤꯗꯤ ꯀꯌꯥꯅꯤ ꯁꯨꯝ ꯆꯥ ꯂꯩꯅꯤꯗꯣ, ꯑꯗꯨꯅ ꯃꯥꯅ ꯅꯣꯡ ꯐꯥꯗꯣꯛꯁꯨ ꯊꯣꯡꯅꯤꯡꯕ ꯂꯥꯛꯀꯅꯤꯗꯣ, ꯑꯗꯨꯅ ꯃꯥꯅ ꯍꯥꯏ ꯈꯥꯡ ꯑꯃꯗꯤ ꯃꯥ ꯄꯨꯅꯤ ꯍꯥꯏꯅꯅꯦ, ꯈꯥꯡ ꯑꯃꯒ ꯈꯥꯕꯩꯒ ꯑꯗꯨꯗꯤ ꯄꯨꯒꯅꯤ ꯍꯥꯏꯕꯗꯨꯗꯤ ꯈꯥꯡꯁꯦ ꯂꯩꯔꯛꯑꯦ꯫ ꯑꯁꯤ ꯁꯨꯝ ꯂꯧꯔꯁꯤ, ꯑꯩꯅꯁꯨ ꯄꯥꯝꯕꯗꯨꯒꯗꯗꯤ ꯃꯥꯅ ꯑꯁꯤ ꯂꯧꯔꯁꯦ ꯍꯥꯏꯅ ꯄꯨꯅ ꯂꯥꯛꯑꯦ꯫ ꯑꯗꯨ ꯃꯥ ꯁꯤ ꯈꯥꯡꯁꯦ ꯄꯨꯔꯔꯣꯏ, ꯄꯥꯝꯃꯨꯔꯦ ꯑꯃꯨꯛ꯫ ꯑꯗꯣ ꯌꯦꯡꯒꯅꯤ ꯃꯇꯝ ꯌꯧꯔꯒ ꯀꯔꯝꯕ ꯄꯨꯒꯅꯤ ꯍꯥꯏꯗꯣ꯫ ꯑꯗꯣ ꯁꯤꯅꯤ ꯑꯩꯒꯤ ꯈꯔꯅꯤꯒꯤ ꯑꯁꯨꯝ ꯑꯋꯥꯠ ꯑꯄꯥꯕꯨꯗꯤ ꯆꯠꯀꯅꯤꯗ, ꯁꯨꯝ ꯋꯥꯗꯅꯕ ꯍꯥꯏꯅ ꯁꯨꯝ ꯑꯃꯨꯛꯇꯗ ꯈꯔ ꯂꯧꯍꯧꯕꯩ ꯋꯥꯔꯤꯅꯤ꯫ ꯑꯁꯣꯝꯗꯅ ꯑꯃꯁꯦ ꯀꯨꯝꯃꯨ꯫ ꯁꯦ ꯄꯣꯠ ꯆꯩꯁꯤꯡꯁꯦ ꯄꯩꯅ ꯂꯩꯔꯦ꯫ ꯁꯤꯒꯗ ꯑꯇꯥ ꯀꯦꯖꯤ 5, ꯆꯦꯡ ꯕꯣꯔꯥ ꯑꯅꯤ, ꯆꯦꯡ ꯀꯦꯖꯤ 25 25 ꯆꯟꯕꯅꯦꯕ ꯑꯅꯤ, ꯑꯗꯩꯗꯤ ꯃꯤꯛꯆꯔꯒ ꯁꯨꯝ ꯊꯥꯎꯒꯁꯤꯁꯨ ꯁꯨꯝ ꯂꯩꯁꯜꯍꯧꯔꯦ꯫ ꯑꯁꯤ ꯃꯔꯛꯇꯕꯨꯗꯤ ꯑꯃꯨꯛ ꯆꯠꯇꯕ ꯌꯥꯔꯣꯏꯗ, ꯁꯨꯝ ꯈꯔꯅꯤꯒꯤ ꯊꯥ ꯑꯃ ꯑꯅꯤꯒꯤꯗꯤ, ꯊꯥ ꯑꯃ ꯑꯃ ꯃꯈꯥꯏꯒꯤꯗꯤ ꯋꯥꯔꯔꯣꯏꯕ꯫ ꯑꯗꯣ ꯁꯤ ꯂꯧꯁꯟꯕꯤꯅ ꯊꯝꯃꯝꯃꯦ꯫ ꯇꯟꯗꯤ ꯇꯟꯕꯅ ꯂꯣꯏꯔꯦꯗ꯫ ꯑꯩ ꯑꯉꯥꯡ ꯑꯅꯤꯁꯤꯒ ꯑꯩ ꯂꯩꯍꯧꯗꯣꯏꯁꯦ ꯈꯟꯕꯗꯅꯦ ꯅꯛꯁꯜꯂ ꯅꯛꯁꯜꯂ ꯀꯞꯅꯤꯡꯉꯦ꯫ ꯁꯤꯅꯤ꯫ ꯕꯖꯥꯔ ꯇꯧꯔꯛꯑꯦ꯫ ꯑꯗꯣ ꯑꯩꯗꯤ ꯁꯤ ꯂꯩꯔꯦ꯫ ꯑꯁꯦ ꯂꯤꯛ ꯁꯤꯕꯤꯔꯒꯦ ꯂꯥꯛꯑꯣ, ꯁꯤ ꯌꯦꯡꯁꯤ꯫ ꯁꯤ ꯌꯥꯝ ꯐꯖꯕꯅꯤ ꯅꯠꯇ꯭ꯔꯣ ꯁꯤꯕꯨ? ꯃꯥꯒꯤ ꯄꯣꯠꯂꯤꯁꯦ ꯌꯥꯝ ꯐꯖꯈ꯭ꯔꯦꯕ꯫ ꯁꯤꯗꯤ ꯁꯥꯊꯤꯅ ꯐꯖꯈ꯭ꯔꯦ ꯃꯑꯣꯡꯁꯦ꯫ ꯑꯣꯂꯥꯏ ꯃꯃꯥꯡ ꯉꯥꯛꯇꯪ ꯊꯝꯃꯛꯀꯦꯅ꯫ ꯆꯦ꯫ ꯑꯗꯩ ꯀꯣꯜꯀꯇꯥꯗ ꯃꯤꯅꯗꯤ ꯆꯥꯟꯗꯤꯁꯦ ꯍꯣꯡꯉꯤ ꯍꯣꯡꯉꯤꯗꯤ ꯍꯥꯏ, ꯈꯪꯗꯦ꯫ ꯑꯩꯈꯣꯏꯁꯨ ꯄꯨꯔꯥꯅꯥꯗꯣ, ꯑꯩꯈꯣꯏꯒꯤ ꯑꯃꯟꯕꯗꯣ ꯄꯤꯔꯒꯅꯦ, ꯈꯨꯖꯤ, ꯃꯥꯒꯤ ꯈꯨꯖꯤꯗꯣ ꯇꯨꯝꯕꯨꯗꯤ ꯇꯨꯝꯁꯤꯜꯂꯦ, ꯈꯨꯖꯤ ꯑꯅꯤꯈꯛꯀ, ꯑꯗꯩꯗꯤ ꯑꯩꯈꯣꯏ ꯃꯄꯥꯒꯤ ꯆꯦꯟ ꯑꯃꯒ, ꯑꯗꯩ ꯃꯥꯒꯤ ꯆꯦꯟ ꯑꯃꯒꯗꯣ ꯑꯣꯟꯊꯣꯛꯑꯒꯅꯦ, ꯑꯁꯤ ꯂꯨꯄꯥ 109ꯒ ꯄꯤꯔꯝꯃꯤꯅꯦ ꯑꯅꯤꯁꯤꯒꯗ꯫ ꯑꯗꯣ ꯑꯁꯤ ꯄꯤꯔꯒꯁꯦ, ꯆꯥꯎꯔꯕ? ꯆꯥꯎꯔꯕ? ꯁꯥꯡꯉꯕ? ꯔꯨ ꯈꯔ ꯁꯥꯡꯉꯕ? ꯁꯦ, ꯁꯦ꯫ ꯁꯦ, ꯁꯦ꯫ ꯏꯀꯥꯏꯔꯣ ꯅꯪꯗ? ꯔꯈꯣ, ꯁꯤ ꯌꯦꯡꯉꯨꯅꯦ, ꯑꯁꯤꯁꯨ ꯀꯦꯟꯇꯤꯟ ꯏꯃꯥꯅ ꯍꯥꯞꯆꯜꯂꯝꯃꯤ, ꯃꯥꯅ ꯏꯀꯥꯏꯗꯅ ꯁꯨꯝ ꯄꯨꯔ ꯂꯥꯛꯑꯦ, ꯍꯟꯗꯣꯛꯄ ꯇꯟꯗꯅ꯫ ꯁꯦ, ꯍꯣꯏꯅꯦ, ꯑꯇꯣꯞꯄ ꯀꯩꯅꯣꯝ ꯑꯃ ꯍꯧꯔ ꯆꯥꯊꯣꯛꯄ ꯍꯥꯏꯗꯨꯅꯤ꯫ ꯑꯇꯣꯝꯕꯁꯦ ꯊꯧꯅꯥ ꯐꯕꯅꯤꯅ ꯃꯥꯅ ꯑꯇꯣꯝꯕꯅ ꯍꯥꯞꯆꯤꯜꯂꯝꯃꯤꯅꯦꯕ꯫ ꯍꯥꯞꯆꯤꯟꯕ ꯐꯕ ꯂꯣꯏꯕꯅꯤ꯫ ꯕꯤꯁꯥꯜꯗ ꯆꯠꯂꯦ, ꯑꯃ ꯍꯥꯞꯆꯤꯜꯂꯝꯒꯅꯤ, ꯑꯃ ꯍꯥꯞꯆꯤꯜꯂꯝꯒꯅꯤ, ꯕꯤꯜ ꯀꯛꯄ ꯃꯇꯝꯗ ꯎꯏꯌꯦꯕ꯫ ꯑꯗꯣ ꯁꯤꯃ ꯑꯩ ꯎꯍꯧꯗ꯭ꯔꯦ, ꯁꯨꯝ ꯀꯛꯁꯜꯂꯒ ꯕꯤꯜ ꯀꯛꯄ ꯃꯇꯝꯗ ꯎꯔꯦ ꯁꯤꯒꯤ꯫ ꯑꯗꯨ ꯂꯧꯊꯣꯛꯈ꯭ꯔꯣ ꯍꯥꯏꯒꯗꯕꯗꯨꯁꯨ ꯏꯀꯥꯏꯗꯅ ꯁꯨꯝ ꯄꯨꯔ ꯂꯥꯛꯑꯦ꯫ ꯑꯩꯅ ꯃꯉꯣꯟꯗ ꯁꯤꯖꯟꯕꯤꯔꯛꯑꯣ ꯍꯥꯏꯌꯦ, ꯑꯗꯨꯅ ꯁꯤꯖꯟꯕꯤꯔꯒꯦ ꯃꯉꯣꯟꯗ꯫ ꯄꯦꯜꯂꯕ? ꯑꯩꯅ ꯑꯁꯥꯡꯕ ꯁꯤꯕꯅꯤ, ꯄꯦꯜꯂꯦ꯫ ꯃꯥꯗꯤ ꯑꯁꯥꯏ ꯑꯁꯥꯏꯐꯥꯎ ꯁꯥꯡꯕ ꯄꯥꯝꯃꯦꯕ꯫ ꯑꯗꯣ ꯑꯩꯅ ꯁꯥꯡꯉꯒ ꯀꯟꯅꯤꯗꯣ, ꯃꯄꯥꯡꯒꯜ ꯀꯟꯅꯦ, ꯈꯔ ꯀꯩꯅꯣ ꯇꯧꯔ, ꯄꯔꯨꯗꯤ ꯈꯤꯇꯪ ꯀꯩꯅꯣ ꯇꯧꯔꯝꯒꯗꯕꯅꯤ꯫ ꯍꯣꯏ, ꯐꯖꯩ꯫ ꯐꯖꯩ, ꯑꯗꯨꯅꯦ ꯑꯩꯅ ꯍꯥꯏꯗꯣ꯫ ꯑꯩ ꯃꯑꯣꯡꯁꯦ ꯌꯥꯝ ꯐꯖꯔꯤ, ꯕꯦꯒꯁꯦ ꯐꯖꯅ ꯐꯖꯩ꯫ ꯑꯗꯣ ꯁꯤ ꯃꯌꯥꯝ ꯌꯦꯡꯍꯜꯂꯒꯦꯀꯣ, ꯑꯩ ꯌꯥꯝ ꯄꯥꯝꯃꯦꯕꯀꯣ ꯑꯁꯤꯁꯦ꯫ ꯑꯩꯈꯣꯏ ꯃꯄꯥꯅ ꯑꯩꯅ ꯄꯥꯝꯕꯅꯦ, ꯑꯗꯩꯗꯤ ꯃꯥꯅ ꯁꯤ ꯈꯥꯡꯁꯦ ꯁꯨꯝ ꯂꯧꯔꯁꯤ, ꯅꯪꯅ ꯑꯗꯨꯛ ꯌꯥꯝ ꯄꯥꯝꯕꯗꯕꯨ ꯍꯥꯏꯗꯅꯅꯦ꯫ ꯑꯗꯣ ꯈꯥꯡ ꯑꯃꯇ ꯍꯪꯉꯨꯔꯁꯨꯅꯦ, ꯈꯥꯡ ꯑꯃ ꯃꯥꯅ ꯄꯨꯅꯕꯒꯤ ꯑꯩꯈꯣꯏꯅ ꯁꯨꯝ ꯁꯤꯗ ꯑꯦꯂꯨꯃꯤꯅꯤꯌꯝꯒꯤꯗꯣ ꯍꯪꯉꯨꯏꯌꯦꯕ꯫ ꯑꯗꯨ ꯑꯦꯂꯨꯃꯤꯅꯤꯌꯝꯒꯤꯗꯨꯁꯨ ꯁꯨꯝ ꯇꯥꯡꯉꯦ, ꯑꯗꯨ ꯇꯥꯡꯕꯗꯨꯗꯤ ꯁꯤ ꯁꯨꯝ ꯂꯩꯁꯨ ꯂꯩꯇꯦ, ꯂꯧꯔꯁꯤꯗ ꯍꯥꯏꯗꯅ ꯑꯗꯨꯝ ꯄꯣꯔꯛꯑꯦ꯫ ꯁꯤ ꯈꯥꯡꯁꯦ, ꯃꯥꯏ ꯂꯤꯠꯀꯁꯦ ꯌꯦꯡꯉꯨ, ꯃꯈꯨꯝꯁꯦ ꯐꯖꯩꯀꯣ ꯁꯨꯝ꯫ ꯑꯗꯨꯒ ꯈꯥꯡ ꯑꯁꯤꯗꯤ ꯌꯥꯝ ꯄꯤꯛꯑꯦꯗ꯫ ꯃꯤ ꯑꯩꯈꯣꯏ ꯑꯃ ꯑꯅꯤꯒꯤꯗꯤ ꯑꯁꯨꯝ ꯌꯥꯕ, ꯑꯗꯨꯒ ꯃꯤ ꯌꯥꯝꯕꯒꯤꯗꯤ ꯀꯥꯟꯅꯔꯣꯏ꯫ ꯄꯤꯛꯑꯦ꯫ ꯃꯁꯤꯗ ꯄꯦꯟ꯫ ꯄꯣꯠꯇꯤ ꯐꯩ꯫ ꯑꯣꯟꯂꯥꯏꯟꯗꯒ ꯌꯦꯡꯕꯗꯗꯤ ꯇꯥꯡꯉꯦꯕ, ꯗꯨꯀꯥꯟꯗ ꯍꯪꯉꯨꯕꯁꯨ ꯇꯥꯡꯉꯦ꯫ ꯑꯗꯣ ꯀꯦꯟꯇꯤꯟꯗꯅꯤꯅ 1200 ꯑꯣꯏ ꯃꯥꯜꯂꯦ ꯇꯥꯔꯛꯏꯗꯣ꯫ 1200ꯗꯒꯤ ꯂꯨꯄꯥ 10ꯔ ꯀꯩꯅꯣ ꯇꯥꯔꯛꯏꯕ ꯑꯁꯤꯁꯦ꯫ ꯑꯣꯏ ꯃꯥꯜꯂꯦ ꯈꯨꯖꯣ꯫ ꯑꯗꯨ 1200ꯗꯒꯤ ꯂꯨꯄꯥ 10 ꯇꯥꯕ꯫ ꯑꯗꯨ ꯁꯨꯝ ꯍꯣꯡꯉ ꯃꯥꯜꯂꯦ ꯍꯥꯏꯅ ꯁꯨꯝ ꯄꯨꯗꯤ ꯄꯣꯔꯛꯑꯦ, ꯄꯥꯝꯁꯨ ꯄꯥꯝꯕꯅꯤꯅ꯫ ꯑꯗꯣ ꯄꯣꯠ ꯐꯕꯗꯤ ꯃꯥꯜꯂꯦ, ꯁꯨꯝ ꯄꯣꯠꯇꯤ ꯀꯜꯂꯤ, ꯄꯣꯠꯇꯤ ꯁꯨꯝ ꯐꯕꯗꯤ ꯃꯥꯜꯂꯦ, ꯁꯨꯝ ꯌꯦꯡꯕ ꯍꯥꯏꯅꯤ ꯂꯩꯔꯛꯑꯃꯤꯅ꯫ ꯑꯗꯨꯅꯤ ꯃꯌꯥꯝ, ꯑꯁꯤꯅꯤ ꯑꯩꯒꯤ ꯃꯦꯀꯞꯀꯤ ꯄꯣꯠ ꯆꯩ꯫ ꯁꯤꯒ ꯂꯩꯔꯛꯑꯦ, ꯂꯣꯏꯔꯦ꯫ ꯑꯗꯨꯗꯤ ꯃꯌꯥꯝ ꯑꯁꯤꯗ ꯂꯣꯏꯁꯤꯟꯖꯔꯒꯦ꯫ ꯂꯣꯏꯁꯤꯜꯂꯒꯦ, ꯕꯥꯏ꯫